ꯅꯥꯎ, ꯉꯥꯗꯣ ꯀꯌꯥꯝ ꯌꯣꯜꯂꯒꯦ? ꯑꯩ ꯁ꯭ꯀꯨꯜ ꯆꯠꯂꯒꯦꯕ꯫ ꯑꯩ ꯁꯤ ꯑꯗꯨꯝ ꯉꯥꯔꯝ ꯅꯝꯅ ꯂꯩꯕꯁꯦ ꯇꯜꯂꯦ, ꯏꯃꯥ꯫ ꯍꯩꯃꯥ, ꯅꯪꯒꯤ ꯁ꯭ꯀꯨꯜꯒꯤ ꯃꯇꯝ ꯌꯧꯔꯕ ꯏꯕꯦꯝꯃ? ꯏꯁ, ꯏꯁ, ꯑꯗꯣ ꯉꯥꯏꯍꯥꯛꯇꯪ ꯉꯥꯏꯔꯝꯃꯨꯀꯣ, ꯌꯥꯝꯅꯕꯨꯗꯤ ꯊꯦꯡꯉꯣꯏ꯫ ꯑꯩ ꯏꯟ ꯊꯥꯔꯝꯕꯗꯣ, ꯑꯗꯨꯗꯣ ꯉꯥꯗꯣ ꯑꯝꯇ ꯌꯦꯡꯊꯣꯛꯎꯈꯤꯒꯦꯕ꯫ ꯉꯥꯗꯣ ꯂꯛꯑꯒ ꯄꯨꯔꯛꯀꯗꯣꯏꯅꯦ꯫ ꯑꯗꯨꯒ ꯑꯩ ꯅꯪ ꯑꯃꯨꯛ ꯗꯨꯀꯥꯟꯁꯦ ꯊꯥꯗꯣꯛꯄ ꯌꯥꯗꯕꯅꯤꯅ ꯅꯪ ꯉꯥꯏꯍꯥꯛꯇꯪ ꯂꯩꯔꯝꯃꯣ꯫ ꯅꯪ ꯁ꯭ꯀꯨꯜꯗꯣ ꯉꯥꯏꯍꯥꯛꯇꯪ ꯂꯩꯔ ꯆꯠꯂꯣꯀꯣ꯫ ꯏꯃꯥ, ꯁ꯭ꯀꯨꯜ ꯌꯥꯝꯅ ꯊꯦꯡꯅ ꯂꯥꯛꯏ ꯀꯩꯒꯤꯅꯣ ꯍꯥꯏꯅ ꯃꯇꯝ ꯄꯨꯝꯅꯃꯛꯇ ꯑꯣꯖꯥꯅꯁꯨ ꯑꯗꯨꯒ ꯏꯃꯥꯟꯅꯕꯤꯁꯤꯡꯅꯁꯨ ꯌꯥꯝ ꯂꯛꯅꯩ, ꯂꯛꯅꯩꯌꯦ꯫ ꯑꯣꯖꯥꯅꯁꯨ ꯉꯥꯡꯕꯗ ꯑꯔꯣꯏꯕ ꯂꯣꯏꯔꯕꯅꯦ꯫ ꯏꯃꯥ, ꯑꯩ ꯆꯠꯂꯒꯦ꯫ ꯗꯨꯀꯥꯟꯁꯦ ꯀꯩꯅꯣ? ꯊꯥꯗꯣꯛꯅ ꯂꯩꯔꯣ꯫ ꯅꯠꯇ꯭ꯔꯒ ꯏꯃꯥ ꯍꯜꯂꯛꯑꯒ ꯑꯗꯨꯝ ꯍꯥꯡꯉꯣꯗꯅ꯫ ꯁꯤꯒ ꯊꯝꯕ ꯀꯩ ꯃꯊꯧ ꯇꯥꯒꯦꯕ? ꯑꯩ ꯌꯥꯝ ꯊꯦꯡꯉꯦ, ꯏꯃꯥ꯫ ꯏꯃꯥ ꯑꯗꯨꯃꯥꯏꯅ ꯉꯥ ꯌꯣꯟꯕꯤ ꯑꯣꯏꯅ ꯂꯩꯍꯜꯂꯒꯦ ꯍꯥꯏꯔꯣ? ꯑꯩ ꯂꯥꯏꯔꯤꯛ ꯍꯩꯕ ꯄꯥꯝꯃꯦ꯫ ꯑꯩ ꯁ꯭ꯀꯨꯜ ꯆꯠꯅꯅꯦ, ꯂꯥꯏꯔꯤꯛ ꯍꯩꯅ ꯑꯆꯧꯕ ꯃꯤ ꯑꯣꯏꯕ ꯄꯥꯝꯃꯦ, ꯏꯃꯥ꯫ ꯁꯤꯒ ꯑꯗꯨꯝ ꯉꯥ ꯃꯔꯛꯇ ꯅꯩꯁꯤꯜꯂ ꯂꯩꯕꯁꯦ ꯌꯥꯝ ꯍꯩꯅꯗꯦ꯫ ꯀꯔꯤ? ꯏꯆꯥ, ꯑꯩꯅ ꯉꯁꯤ ꯉꯥ ꯌꯣꯟꯕꯤ ꯑꯣꯏꯔꯛꯄꯁꯦ ꯅꯪꯒꯤꯗꯃꯛꯇ꯫ ꯅꯄꯥꯁꯨ ꯂꯩꯇ꯭ꯔꯦ, ꯅꯪꯕꯨ ꯃꯤ ꯑꯃ ꯑꯣꯏꯍꯟꯒꯦ ꯈꯟꯗꯨꯅ ꯉꯁꯤ ꯑꯁꯤꯒꯤ ꯐꯤꯕꯝꯁꯤꯗ ꯂꯥꯛꯄꯅꯤ꯫ ꯅꯪꯒꯤ ꯀꯔꯤꯝ ꯀꯦꯌꯔ ꯇꯧꯕꯤꯗꯕ ꯇꯥꯔꯒꯗꯤ ꯑꯩ ꯉꯁꯤ ꯅꯨꯡꯉꯥꯏꯅ ꯄꯣꯝꯗꯣꯛꯅ ꯂꯩꯒꯅꯤꯅꯦ, ꯅꯄꯥꯒꯤ ꯄꯦꯟꯁꯤꯜꯗꯣ ꯆꯥꯗꯨꯅ꯫ ꯑꯗꯨꯕꯨ ꯉꯁꯤ ꯀꯔꯤꯝ ꯆꯥꯅꯤꯡꯉꯥꯏ ꯊꯛꯅꯤꯡꯉꯥꯏ ꯂꯩꯇꯕꯅꯤꯅ ꯉꯥ ꯌꯣꯟꯕꯤ ꯑꯣꯏꯕ ꯇꯥꯕ꯫ ꯑꯗꯣ ꯑꯩ ꯏꯟꯗꯣ ꯑꯝꯇ ꯁꯣꯜꯂꯝꯒꯦ ꯍꯥꯏꯕ, ꯅꯪ ꯉꯥꯏꯍꯥꯛꯇꯪ ꯉꯥꯏꯔꯝꯃꯨ ꯍꯥꯏꯕ꯫ ꯑꯩ ꯉꯝꯃꯔꯣꯏ ꯍꯥꯏꯕ, ꯏꯃꯥ꯫ ꯈꯔ ꯈꯪꯕꯤꯌꯣ꯫ ꯀꯩꯅꯣꯅꯦ? ꯁ꯭ꯀꯨꯜꯅꯦ꯫ ꯉꯥ ꯌꯣꯟꯐꯝꯁꯤꯗꯤ ꯀꯩꯅꯣ? ꯉꯥꯏꯍꯥꯛꯇꯪ ꯊꯤꯡꯖꯤꯜꯂꯒ ꯌꯥꯏ꯫ ꯁ꯭ꯀꯨꯜꯗꯨꯗꯤ ꯃꯇꯝ ꯆꯥꯅ ꯆꯠꯇ꯭ꯔꯗꯤ ꯌꯥꯕ꯭ꯔꯣ? ꯇꯧꯔꯛꯇꯕꯅꯤꯅ ꯈꯪꯉꯝꯃꯣꯏꯅꯦ ꯏꯃꯥꯗꯤ꯫ ꯀꯦꯌꯔꯒ ꯍꯥꯏꯔꯦꯅ꯫ ꯑꯩꯅ ꯈꯔ ꯈꯔ ꯉꯥꯡꯕꯗꯒꯤ ꯍꯩꯖꯔꯛꯄ ꯅꯠꯇ꯭ꯔꯣ ꯏꯃꯥꯅ? ꯚꯤꯗꯤꯑꯣ ꯑꯁꯤꯒꯤ ꯃꯔꯛ ꯊꯠꯅ ꯍꯦꯜꯂꯣ ꯒꯥꯏꯁ, ꯑꯩꯅ ꯃꯃꯥꯡꯗ ꯔꯝꯃꯤ ꯁꯔꯀꯜꯒꯤ ꯃꯔꯝꯗ ꯍꯥꯏꯈꯤꯕꯗꯣ ꯅꯤꯡꯁꯤꯡꯉꯤꯕ ꯅꯠꯇ꯭ꯔꯣ? ꯁꯣ, ꯑꯩꯒꯤ ꯄꯥꯔꯁꯣꯅꯦꯜ ꯑꯦꯛꯁꯄꯤꯔꯤꯌꯦꯟꯁ ꯈꯔ ꯁꯦꯌꯔ ꯇꯧꯖꯔꯛꯀꯦ꯫ ꯃꯁꯤꯁꯦ ꯌꯥꯝꯅ ꯁꯦꯐ ꯑꯃꯗꯤ 100% ꯂꯤꯒꯦꯜ ꯑꯣꯏꯕ ꯑꯦꯟ ꯅꯪꯒꯤ ꯁ꯭ꯀꯤꯜꯁꯨ ꯎꯠꯊꯣꯛꯄ ꯉꯝꯕ ꯒꯦꯃꯤꯡ ꯑꯦꯞ ꯑꯃꯅꯤ꯫ ꯃꯁꯤꯗ ꯔꯝꯃꯤ ꯒꯦꯝ ꯁꯥꯟꯅꯔꯒ ꯁꯦꯜ ꯃꯌꯥꯝ ꯑꯃ ꯇꯥꯟꯕꯤꯕ ꯌꯥꯒꯅꯤ꯫ ꯔꯝꯃꯤ ꯁꯔꯀꯜꯁꯦ ꯁꯦꯐ ꯑꯃꯗꯤ ꯁꯦꯀ꯭ꯌꯣꯔ ꯑꯦꯞ ꯑꯃꯅꯤ꯫ ꯃꯁꯤꯗ ꯅꯪ 1 ꯀ꯭ꯔꯣꯔ ꯑꯦꯛꯇꯤꯚ ꯄ꯭ꯂꯦꯌꯔꯁ ꯐꯪꯂꯒꯅꯤ꯫ So, if you know how to play rummy, then win cash. And if ꯅꯪꯅ ꯈꯪꯗ꯭ꯔꯒꯗꯤ ꯄ꯭ꯔꯦꯛꯇꯤꯁ ꯇꯧꯅꯅꯕ ꯇꯣꯉꯥꯟꯕ ꯒꯦꯝ ꯌꯥꯎꯏ, ꯑꯗꯨꯒ ꯇꯝꯕ ꯂꯣꯏꯔꯦ ꯍꯥꯏꯔꯒ ꯀꯦꯁ ꯒꯦꯝ ꯁꯥꯟꯅꯕꯤꯔꯣ, ꯑꯗꯨꯒ ꯁꯦꯜ ꯇꯥꯟꯕꯤꯔꯣ꯫ ꯔꯝꯃꯤ ꯁꯔꯀꯜꯗ ꯏꯄꯦ ꯗꯤꯄꯣꯖꯤꯠꯀꯨꯝꯕ ꯁꯦꯐꯦꯁ ꯐꯦꯁꯤꯂꯤꯇꯤ ꯌꯥꯎꯏ, ꯑꯗꯨꯗꯤ Paytm, PhonePe, credit or debit card ꯑꯁꯤꯅꯆꯤꯡꯕ꯫ ꯑꯦꯟ ꯅꯪꯒꯤ ꯐꯥꯔꯁ ꯗꯤꯄꯣꯖꯤꯠ ꯇꯧꯕ ꯃꯇꯝꯗ welcome bonus ꯑꯣꯏꯅ ꯔꯨꯄꯤꯁ 2000 ꯐꯪꯕꯤꯒꯅꯤ꯫ ꯔꯃꯤ ꯁꯔꯀꯜꯗ ꯔꯃꯤ ꯁꯥꯟꯅꯕ ꯃꯇꯝꯗ ꯌꯥꯝꯅ ꯏꯖꯤꯅꯤ ꯑꯦꯟ ꯐꯣꯟꯗ ꯌꯥꯝꯅ ꯁ꯭ꯃꯨꯊ ꯑꯣꯏꯅ ꯆꯦꯜꯂꯤ꯫ So guys, you can download now from the link given in the description box, and by registering and on your first deposit, you can get up to rupees 2000 welcome bonus. You too play Rummy and win cash like a won. This game is subjected to financial risk. Requested to play with your own responsibility and knowledge. MA BA ꯂꯣꯏꯔꯕ ꯑꯩꯉꯣꯟꯗ ꯋꯥꯊꯤ ꯋꯥꯔꯦꯝ ꯉꯥꯡꯒꯗꯕꯅꯦ꯫ ꯍꯦ, ꯂꯩꯔꯝꯃꯣ ꯍꯥꯏꯗꯤ ꯂꯩꯔꯝꯃꯣ, ꯈꯪꯉꯦꯗꯅ꯫ ꯉꯥ ꯁꯣꯠꯂꯨꯔꯒ ꯂꯥꯛꯀꯦ ꯍꯥꯏꯔꯝꯕꯗꯨꯗ ꯃꯔꯩ ꯑꯗꯨꯝ ꯇꯧꯏꯅꯦ꯫ ꯅꯃꯥꯏꯗꯨꯒ ꯑꯃꯨꯛꯇꯪ ꯊꯥꯕꯗ ꯄꯌꯥꯏꯁꯤꯗ ꯇꯥꯒꯦꯔꯥ? ꯏꯃꯥ, ꯑꯁꯤꯅꯤ ꯏꯃꯥꯅ ꯅꯨꯡꯇꯤꯒꯤ ꯑꯩꯉꯣꯟꯗ ꯇꯧꯔꯤꯕ꯫ ꯉꯥꯏꯍꯥꯛꯇꯪ ꯂꯩꯔꯝꯃꯣ, ꯉꯥꯏꯍꯥꯛꯇꯪ ꯂꯩꯔꯝꯃꯣ ꯍꯥꯏꯅ ꯍꯥꯏꯔꯒ ꯆꯠꯈ꯭ꯔꯅꯤ ꯉꯥ ꯁꯣꯟꯕꯅꯦ ꯍꯥꯏꯅ꯫ ꯑꯗꯒꯤ ꯅꯨꯡꯊꯤꯟꯗ ꯁꯅꯥꯗ ꯍꯜꯂꯛꯑꯅꯤ꯫ ꯑꯗꯨꯗꯒꯤ ꯗꯤꯟ ꯑꯃꯅ ꯑꯩꯅ ꯉꯥꯁꯦ ꯖꯣꯔꯗ ꯂꯩꯍꯧꯕ꯫ ꯑꯩ ꯈꯪꯉꯕꯅꯤ, ꯉꯁꯤꯁꯨ ꯁ꯭ꯀꯨꯜ ꯆꯠꯂꯔꯣꯏ꯫ ꯐꯔꯦ, ꯐꯔꯦ, ꯆꯠꯂꯔꯣꯏ꯫ ꯃꯥꯅ ꯀꯔꯤ ꯀꯔꯤ ꯇꯧꯔꯤꯕ ꯈꯪꯗꯦ꯫ ꯑꯩꯉꯣꯟꯗ ꯑꯗꯨꯝ ꯉꯥ ꯖꯣꯔꯗ ꯂꯩꯍꯟꯗꯣꯏꯅꯤ꯫ ꯉꯥ ꯁꯣꯟꯕ ꯆꯠꯂꯦ ꯍꯥꯏꯅ ꯍꯦꯛꯇ ꯌꯥꯔꯕꯣ? ꯁꯣꯝꯗ ꯉꯥ ꯁꯣꯟꯐꯝꯗ ꯆꯠꯂꯒ ꯀ꯭ꯋꯥ ꯆꯥꯒꯅꯤ, ꯏꯕꯦꯝꯃ ꯀꯣꯝꯕꯤꯔꯩꯒ ꯋꯥꯊꯤ ꯋꯥꯔꯦꯝ ꯉꯥꯡꯒꯅꯤ, ꯑꯗꯨꯝ ꯉꯥꯏꯍꯥꯛ ꯅꯣꯛꯃꯤꯟꯅꯒꯅꯤ, ꯃꯣꯏ ꯌꯨꯝꯗ ꯆꯠꯂꯒ ꯆꯥꯛ ꯆꯥꯊꯣꯔꯛꯀꯅꯤ, ꯑꯗꯨꯗꯒꯤꯗꯤ ꯆꯠꯂꯒ ꯀꯣꯏꯔꯨꯅꯤ ꯉꯥꯏꯍꯥꯛꯇꯪ, ꯑꯗꯨꯒ ꯀꯩꯊꯦꯜ ꯆꯠꯂꯒ ꯑꯩꯈꯣꯏꯅ ꯉꯥꯍꯧ ꯉꯥꯍꯧ ꯆꯠꯂꯒ ꯆꯥꯎꯃꯤꯟ ꯆꯥꯔꯛꯀꯅꯤ꯫ ꯑꯦ, ꯀꯩꯅꯣ ꯉꯥ ꯁꯣꯟꯕ ꯆꯠꯂꯦ ꯍꯥꯏꯅꯕꯨ ꯍꯦꯛꯇ ꯉꯥ ꯁꯣꯟꯐꯝꯗ ꯍꯦꯛꯇ ꯇꯨꯡꯉꯒ ꯂꯩꯕ ꯌꯥꯕ꯭ꯔꯥꯅꯦ? ꯏꯃꯥ, ꯏꯃꯥ, ꯅꯪ ꯂꯩꯔꯝꯃꯗꯤ ꯁꯨꯃꯥꯏꯅ ꯇꯧꯔꯣꯏꯗꯕꯅꯤꯀꯣ꯫ ꯏꯃꯥ ꯑꯇꯣꯝꯕꯤꯒꯤ ꯃꯤꯑꯣꯠ ꯃꯤꯇꯦꯜ ꯑꯩ ꯅꯨꯡꯉꯥꯏꯇ꯭ꯔꯦ ꯌꯥꯝꯅ꯫ ꯂꯩꯍꯧꯔꯣꯀꯣ ꯀꯞꯇꯅ, ꯀꯥꯏꯅ ꯕꯤꯗꯥꯏ ꯂꯧꯔꯒꯦ꯫ ꯕꯥꯏ ꯕꯥꯏ꯫ 1 hour later. ꯂꯧꯔꯣ, ꯂꯧꯔꯣ, ꯂꯧꯔꯣ꯫ ꯄꯥꯝꯃꯁꯨ ꯂꯧꯔꯣ, ꯄꯥꯝꯗ꯭ꯔꯁꯨ ꯂꯧꯔꯣ꯫ ꯄꯥꯝꯃꯒꯅ ꯆꯥꯕꯤꯔꯣ, ꯄꯥꯝꯗ꯭ꯔꯒꯅ ꯆꯥꯕꯤꯔꯣ꯫ ꯄꯥꯝꯃꯒꯅ ꯑꯁꯦꯡꯕ ꯂꯧꯕꯤꯔꯣ, ꯄꯥꯝꯗ꯭ꯔꯒꯅ ꯑꯄꯨꯝꯕꯁꯦ ꯄꯤꯁꯟꯒꯦ꯫ ꯂꯧꯔꯣ, ꯂꯧꯔꯣ, ꯂꯧꯔꯣ꯫ ꯍꯩꯃꯥ, ꯌꯥꯝ ꯐꯖꯩꯌꯦ꯫ ꯀꯅꯥꯅꯣ ꯁꯤꯕꯣ? ꯋꯥꯍꯩ ꯋꯥꯇꯥꯅ ꯃꯔꯣꯜ ꯑꯃ ꯅꯩꯔꯤꯕ꯫ ꯍꯩꯃꯥ, ꯀꯅꯥꯅꯣ ꯅꯪꯕꯨ? ꯅꯤꯡꯊꯧ ꯑꯩꯅ ꯈꯣꯏꯗꯥꯔꯦꯅꯦ ꯅꯪꯗꯤ꯫ ꯆꯠꯂꯁꯤꯔꯣ ꯀꯣꯅꯨꯡꯗ? ꯏꯅꯤꯡꯊꯧ, ꯑꯩꯗꯤ ꯉꯥꯌꯣꯟꯕꯤ ꯑꯃꯒꯤ ꯃꯆꯥꯅꯤ꯫ ꯃꯄꯨꯡ ꯃꯔꯩ ꯐꯥꯖꯗ꯭ꯔꯤꯕꯤ, ꯂꯩꯁꯥ ꯄꯨꯡꯐꯥ ꯐꯥꯖꯔꯛꯄꯗ ꯉꯥꯏꯔꯤꯕ ꯅꯨꯄꯤꯅꯤ꯫ ꯑꯗꯨꯅ ꯏꯅꯤꯡꯊꯧ, ꯑꯩꯉꯣꯟꯗ ꯄꯥꯝꯕꯒꯤ ꯃꯤꯠꯌꯦꯡ ꯌꯦꯡꯕꯤꯔꯛꯀꯅꯣ꯫ ꯑꯩꯗꯤ ꯅꯆꯥꯒꯨꯝꯕꯅꯤ ꯏꯅꯤꯡꯊꯧ, ꯅꯆꯥꯅꯨꯄꯤ, ꯕꯦꯕꯤ ꯗꯣꯜ ꯑꯣꯏꯅ ꯈꯟꯕꯤꯌꯣ꯫ ꯍꯣꯏꯅꯦ, ꯍꯣꯏꯅꯦ, ꯈꯪꯉꯦꯅꯦ, ꯈꯪꯉꯦꯅꯦ, ꯕꯦꯕꯤ ꯗꯣꯜ꯫ ꯂꯥꯛꯑꯣ, ꯆꯠꯂꯁꯤ꯫ ꯕꯦꯕꯤ ꯗꯣꯜ ꯍꯥꯏꯕ ꯅꯠꯇꯦ, ꯕꯦꯕꯤ ꯗꯥꯛꯇꯔ ꯍꯥꯏꯕ, ꯍꯥꯏꯕꯗꯤ ꯏꯆꯥꯅꯨꯄꯤ ꯍꯥꯏꯕꯀꯣ꯫ ꯏꯅꯤꯡꯊꯧꯁꯦ ꯈꯔ ꯈꯠꯃꯜꯂꯦ꯫ ꯍꯥꯏ ꯏꯕꯦꯝꯃ, ꯅꯪꯒꯤ ꯂꯦꯝꯂꯩ ꯉꯥꯗꯨꯕꯨ ꯀꯌꯥ ꯇꯥꯔꯤꯕ? ꯑꯩꯅ ꯎꯕꯗ ꯀꯌꯥꯗꯤ ꯆꯪꯈꯣꯡꯗꯕ ꯃꯥꯜꯂꯦ ꯑꯗꯨ, ꯑꯗꯨꯕꯨ ꯌꯣꯜꯂꯤꯕ ꯃꯥꯗꯤ ꯆꯪꯈꯣꯜꯂꯤ꯫ ꯇꯥꯃꯣ, ꯇꯥꯃꯣꯒꯤꯗꯨꯗꯤ ꯌꯥꯝꯅ ꯎꯁꯤꯠꯇꯕ ꯃꯥꯜꯂꯦ꯫ ꯏꯁꯩꯒ ꯁꯛꯆꯜꯂꯛꯑꯗꯅ꯫ ꯑꯩꯗꯤ ꯈꯨꯝꯃꯣꯏ꯫ ꯑꯩꯗꯤ ꯏꯁꯩꯗ ꯈꯨꯝꯃꯣꯏꯌꯦ꯫ ꯂꯦꯝꯂꯩ ꯉꯥꯕꯨ ꯍꯪꯕꯗꯤ ꯄꯨꯝꯕ ꯌꯥꯎꯕꯒꯤ ꯇꯧꯕꯅꯤ꯫ ꯈꯨꯝꯃꯣꯏꯗꯦ ꯍꯥꯏꯔꯒ ꯍꯦꯛꯇ ꯈꯨꯝꯃꯩꯁꯦ ꯀꯃꯥꯏꯅ ꯇꯧꯏꯖꯥꯠꯅꯣ? ꯅꯪ ꯅꯁꯛ ꯌꯥꯝ ꯐꯖꯩ, ꯑꯩꯅ ꯂꯧꯔꯅꯤ꯫ ꯅꯃꯥ ꯂꯩꯒꯦꯔꯥ ꯂꯩꯔꯣꯏꯔꯥ? ꯏꯃꯥꯗꯤ ꯂꯩꯇꯦ, ꯄꯥꯠꯌꯥꯏꯗ ꯉꯥ ꯁꯣꯟꯕ ꯆꯠꯈꯤ, ꯏꯅꯤꯡꯊꯧ ꯏꯕꯨꯡꯉꯣ꯫ ꯑꯗꯨꯅ ꯉꯥꯗꯣ ꯂꯧꯕꯤꯒꯅꯤ ꯍꯥꯏꯗꯤ ꯂꯧꯕꯤꯔꯣ, ꯂꯧꯕꯤꯔꯣꯏ ꯍꯥꯏꯗ꯭ꯔꯒꯗꯤ ꯈꯣꯡꯗꯣꯏꯕꯤꯔꯣ, ꯏꯅꯤꯡꯊꯧ ꯏꯕꯨꯡꯉꯣ꯫ ꯋꯥꯊꯤ ꯋꯥꯔꯦꯝ ꯌꯥꯝꯅ ꯁꯥꯡꯊꯕꯤꯔꯒꯅꯨ, ꯈꯪꯉꯦꯗꯅ? ꯉꯥꯏꯍꯥꯛ ꯃꯇꯨꯡ꯫ ꯑꯁ, ꯑꯩꯗꯤ ꯁ꯭ꯀꯨꯜꯁꯨ ꯆꯠꯍꯧꯗ꯭ꯔꯦ꯫ ꯑꯩꯈꯣꯏ ꯇꯥꯃꯣꯅ ꯌꯥꯝꯅ ꯉꯥꯏꯔꯝꯃꯅꯤ꯫ ꯇꯥꯃꯣ, ꯑꯩ ꯉꯁꯥꯏꯅ ꯂꯥꯛꯑꯗꯕꯅꯦꯕ꯫ ꯏꯃꯥꯗꯨꯅꯅꯦ ꯑꯩꯉꯣꯟꯗ ꯗꯨꯀꯥꯟ ꯐꯝꯍꯜꯂꯝꯃꯤꯕ꯫ ꯑꯗꯨꯒꯅꯦ, ꯑꯩꯈꯣꯏꯒꯤꯅꯦ ꯂꯩꯕꯥꯛꯀꯤ ꯏꯅꯤꯡꯊꯧꯗꯣ ꯃꯥ ꯉꯥ ꯂꯩꯕ ꯂꯥꯛꯑꯦꯕꯀꯣ꯫ ꯑꯗꯣ ꯃꯥꯅ ꯑꯩꯉꯣꯟꯗ ꯌꯥꯝꯅ ꯄꯥꯝꯃꯦ, ꯅꯁꯛ ꯅꯇꯧꯅ ꯈꯨꯐꯖ ꯑꯃ, ꯑꯗꯒꯤ ꯅꯈꯣꯟꯅ ꯐꯖꯕꯅ ꯌꯥꯝ ꯄꯥꯝꯃꯦ, ꯅꯪ ꯂꯧꯗ ꯌꯥꯗ꯭ꯔꯦꯅ ꯍꯥꯏꯍꯧꯔꯤꯕ ꯇꯥꯃꯣ꯫ ꯑꯗꯣ ꯇꯥꯃꯣ, ꯑꯩꯗꯤ ꯇꯥꯃꯣꯗ ꯌꯥꯝ ꯅꯨꯡꯁꯤꯌꯦꯕꯀꯣ꯫ ꯇꯥꯃꯣ, ꯑꯗꯣ ꯀꯩꯗꯧꯁꯦ ꯍꯥꯏꯅꯣ ꯇꯥꯃꯣ? ꯑꯩ ꯏꯅꯤꯡꯊꯧꯗꯨꯒ ꯆꯠꯈ꯭ꯔꯣꯔꯣ ꯇꯥꯃꯣ? ꯀꯩꯅꯣ ꯅꯪ ꯍꯥꯏꯗꯨꯕꯣ? ꯅꯪ ꯏꯅꯤꯡꯊꯧꯒ ꯆꯠꯅꯤꯡꯉꯕꯅꯦ? ꯑꯩ ꯊꯥꯗꯣꯛꯑꯝꯃꯒ? ꯀꯥꯏꯗꯩꯅꯣ, ꯀꯥꯏꯗꯩꯅꯣ ꯇꯥꯃꯣ, ꯑꯩꯗꯤ ꯀꯩꯁꯨ ꯆꯠꯅꯤꯡꯗꯦ꯫ ꯑꯩꯗꯤ ꯇꯥꯃꯣꯗꯇꯅꯤ ꯅꯨꯡꯁꯤꯔꯤꯕ, ꯇꯥꯃꯣꯒ ꯂꯩꯅꯤꯡꯉꯤ꯫ ꯑꯗꯣ ꯇꯥꯃꯣ, ꯅꯪꯁꯨ ꯊꯕꯛ ꯑꯃ ꯇꯧꯔꯣꯕ꯫ ꯑꯩꯈꯣꯏ ꯏꯃꯥꯅꯅꯦ ꯌꯥꯝꯅ ꯍꯨꯟꯅ ꯍꯨꯟꯅ ꯉꯥꯡꯉꯤꯁꯦ ꯑꯩ ꯇꯥꯕ ꯉꯝꯗꯦ꯫ ꯇꯥꯃꯣꯅ ꯊꯕꯛ ꯇꯧꯗ꯭ꯔꯗꯤ ꯇꯥꯃꯣꯗ ꯑꯩ ꯀꯃꯥꯏꯅ ꯂꯩꯅꯤ? ꯑꯩꯈꯣꯏ ꯏꯃꯥꯅ ꯄꯥꯝꯃꯤꯁꯦ ꯊꯕꯛ ꯃꯆꯥ ꯑꯝꯇꯪ ꯇꯧꯕꯗꯅꯦ꯫ ꯑꯗꯣ ꯇꯥꯃꯣꯅ ꯊꯕꯛ ꯇꯧꯗ꯭ꯔꯕꯅꯤꯅ ꯏꯅꯤꯡꯊꯧꯗꯨꯅꯁꯨ ꯍꯥꯏꯖꯤꯜꯂꯛꯄꯗ ꯑꯩꯁꯨ ꯈꯨꯝꯐꯝ ꯂꯩꯇ꯭ꯔꯤꯗꯣ꯫ ꯅꯠꯇ꯭ꯔꯗꯤ ꯑꯩꯒꯤ ꯇꯥꯃꯣ ꯑꯃ ꯂꯩ, ꯃꯥ ꯊꯕꯛ ꯑꯆꯧꯕ ꯑꯃ ꯇꯧꯔꯤ ꯍꯥꯏꯕ ꯌꯥꯕꯅꯤꯀꯣ꯫ ꯇꯥꯃꯣꯅꯗꯤ ꯊꯕꯛ ꯑꯝꯇ ꯇꯧꯗ꯭ꯔꯕꯅꯤꯅ, ꯁꯤꯒ ꯐꯝꯖꯥ ꯆꯥꯔꯕꯅꯤꯅ ꯑꯩ ꯈꯨꯝꯐꯝ ꯑꯝꯇ ꯈꯪꯗꯦ ꯇꯥꯃꯣ꯫ ꯇꯥꯃꯣꯅ ꯊꯕꯛ ꯑꯃ ꯇꯧꯔꯣꯕ꯫ ꯅꯪꯅꯗꯤ ꯍꯥꯏꯗꯤ ꯅꯣꯏ ꯅꯃꯥꯅ ꯊꯕꯛ ꯃꯆꯥ ꯑꯃ ꯇꯧꯕ ꯄꯥꯝꯃꯦ꯫ ꯏꯅꯤꯡꯊꯧꯗꯨꯅ ꯅꯪꯅ ꯍꯥꯏꯗꯨꯗꯤ ꯑꯩꯈꯣꯏ ꯇꯥꯃꯣꯗ ꯊꯕꯛ ꯑꯆꯧꯕ ꯑꯃ ꯇꯧꯔꯦ꯫ ꯀꯔꯝꯕ ꯇꯧ ꯍꯥꯏꯅꯣ, ꯑꯆꯧꯕꯔꯣ ꯃꯆꯥꯔꯣ? ꯇꯥꯃꯣ, ꯊꯕꯛ ꯇꯧꯕꯩ ꯃꯊꯧꯅꯤ꯫ ꯊꯕꯛ ꯇꯧꯕꯒꯤ ꯑꯆꯧꯕ ꯑꯣꯏꯒꯦꯔꯥ ꯃꯆꯥ ꯑꯣꯏꯒꯦꯔꯥ ꯀꯩꯁꯨ ꯀꯥꯏꯗꯦ ꯇꯥꯃꯣ꯫ ꯑꯩꯗꯤꯅꯦ ꯑꯆꯧꯕꯅꯗ ꯌꯥꯏ, ꯃꯆꯥꯗꯤ ꯌꯥꯗꯦ꯫ ꯑꯗꯨꯗꯤ ꯏꯕꯦꯝꯃ, ꯅꯪ ꯏꯅꯤꯡꯊꯧ ꯃꯅꯤꯡ ꯏꯟꯅꯈ꯭ꯔꯣ꯫ ꯑꯩ ꯉꯝꯃꯣꯏꯌꯦ ꯇꯥꯃꯣ꯫ ꯇꯥꯃꯣ ꯊꯕꯛ ꯑꯃ ꯇꯧꯔꯣ꯫ ꯑꯩ ꯊꯕꯛ ꯇꯧꯔꯔꯣꯏꯕ꯫ ꯑꯗꯨꯅꯅꯦ ꯑꯩ ꯍꯥꯏꯔꯤꯁꯦ꯫ ꯅꯪꯅ ꯄꯥꯝꯃꯤꯁꯤꯅ ꯑꯩ ꯊꯕꯛ ꯇꯧꯕ, ꯑꯩꯅ ꯄꯥꯝꯃꯤꯁꯤꯅ ꯊꯕꯛ ꯇꯧꯗ꯭ꯔꯒ ꯅꯪꯉꯣꯟꯗ ꯂꯧꯕ꯫ ꯑꯗꯨꯅꯤ ꯋꯥꯔꯤꯕꯨ꯫ ꯑꯩ ꯊꯕꯛ ꯇꯧꯔꯣꯏ, ꯑꯗꯨꯅ ꯅꯪ ꯆꯠꯂꯣ꯫ ꯀꯩꯅꯣ ꯇꯥꯃꯣ? ꯑꯩꯉꯣꯟꯗ ꯅꯨꯡꯉꯥꯏꯍꯟꯕ ꯄꯥꯝꯗ꯭ꯔꯣ ꯇꯥꯃꯣ ꯅꯪ? ꯏꯕꯦꯝꯃ ꯂꯩꯍꯥꯎ ꯃꯥꯟꯕꯤ, ꯅꯋꯥꯅ ꯊꯕꯛ ꯋꯥꯅ ꯁꯨꯔꯒ ꯅꯪꯅ ꯅꯨꯡꯉꯥꯏꯅ ꯐꯝꯖꯥ ꯆꯥꯒꯦ ꯑꯗꯨꯗꯤ ꯇꯧꯅꯨ꯫ ꯅꯪ ꯇꯧꯅꯦ ꯏꯕꯦꯝꯃ, ꯅꯪ ꯇꯧꯅꯦ꯫ ꯑꯩ ꯆꯥꯒꯦ ꯐꯝꯃꯒ꯫ ꯀꯩꯅꯣꯅꯦ? ꯑꯩꯗꯤ ꯑꯉꯛꯄ ꯅꯨꯄꯥ ꯑꯃ ꯐꯪꯉꯨꯔꯦꯗꯅ ꯁꯤꯗꯤ꯫ ꯅꯪ ꯌꯥꯝꯅ ꯔꯤꯒ꯭ꯔꯦꯠ ꯑꯣꯏꯔꯁꯨ ꯍꯧꯖꯤꯛꯇꯤ ꯌꯥꯔꯔꯣꯏ ꯏꯕꯦꯝꯃ꯫ ꯑꯩ ꯀꯣꯏꯔꯨꯔꯕꯅꯤꯅ ꯊꯥꯗꯣꯛꯄ ꯁꯨꯡꯉꯝ ꯉꯝꯃꯣꯏ ꯏꯕꯦꯝꯃ꯫ ꯁꯤꯔꯁꯨꯅꯦ ꯄꯨꯂꯞ ꯁꯤꯃꯤꯟꯅꯗꯣꯔꯤꯃꯤ, ꯆꯣꯡꯊꯔꯁꯨ ꯄꯨꯂꯞ, ꯈꯪꯉꯕ? ꯊꯧꯔꯤ ꯑꯃꯅ ꯀꯤꯁꯜꯂꯒꯅꯦ ꯄꯨꯂꯞ, ꯄꯨꯂꯞ, ꯄꯨꯂꯞ ꯉꯥꯛꯇꯅꯤ ꯇꯧꯗꯣꯔꯤꯁꯦ꯫ ꯅꯪ ꯊꯥꯗꯣꯛꯄ ꯉꯝꯃꯣꯏ ꯑꯩꯉꯣꯟꯗ꯫ ꯅꯊꯨꯟꯗ ꯌꯥꯟ ꯂꯩꯗꯣꯔꯤꯃꯤ ꯑꯩꯗꯤ꯫ ꯏꯃꯥ, ꯀꯩꯅꯣ ꯍꯥꯏꯁꯤꯕꯣ? ꯏꯕꯦꯝꯃ, ꯏꯕꯦꯝꯃ ꯂꯩꯍꯥꯎ, ꯅꯪ ꯀꯥꯏ ꯆꯠꯂꯨꯏ? ꯅꯪ ꯀꯥꯏ ꯆꯠꯂꯨꯏ? ꯗꯨꯀꯥꯟ ꯊꯥꯗꯣꯛꯑ ꯀꯥꯏ ꯆꯠꯂꯨꯏ ꯍꯥꯏꯕ ꯅꯪ? ꯅꯪꯒꯤ ꯆꯔꯥꯝ ꯆꯠꯇꯅꯕ ꯅꯨꯄꯥꯗꯨꯒ ꯎꯅꯕ ꯆꯠꯂꯨꯏꯅꯤ ꯅꯠꯇ꯭ꯔꯣ? ꯑꯩꯅ ꯍꯥꯏꯔꯤꯕ ꯑꯗꯨꯒ ꯎꯅꯒꯅꯨ, ꯎꯅꯒꯅꯨ ꯍꯥꯏꯅ ꯊꯕꯛ ꯊꯧꯔꯥꯡ ꯑꯝꯇꯁꯨ ꯇꯧꯗꯦ ꯃꯥꯅ꯫ ꯉꯁꯥꯏ ꯏꯅꯤꯡꯊꯧ ꯎꯅꯔꯝꯃꯤꯗꯣ ꯀꯅꯥ, ꯀꯔꯤ ꯍꯥꯏꯔꯝꯃꯤꯅꯣ ꯃꯥ? ꯀꯔꯤ ꯍꯥꯏꯔꯝꯃꯤꯅꯣ? ꯏꯅꯤꯡꯊꯧꯅ ꯅꯪ ꯄꯥꯝꯃꯤ ꯂꯧꯒꯦ ꯍꯥꯏꯔꯝꯃꯤ ꯅꯠꯇ꯭ꯔꯣ? ꯆꯠꯂꯣ, ꯐꯤ ꯌꯣꯝꯁꯤꯜꯂꯨ, ꯆꯠꯂꯣ꯫ ꯆꯠꯂꯣ, ꯐꯤ ꯌꯣꯝꯁꯤꯜꯂꯣ, ꯑꯩꯅ ꯂꯣꯝꯁꯤꯟꯕꯤꯔꯝꯃꯕꯅꯤ, ꯆꯠꯂꯣ꯫ ꯏꯃꯥ, don't do this to me, ꯏꯃꯥ, ꯄ꯭ꯂꯤꯖ꯫ ꯑꯩ ꯎꯅꯗꯦ, ꯏꯃꯥ꯫ ꯏꯃꯥ, ꯑꯩ ꯇ꯭ꯌꯨꯁꯟ ꯆꯠꯂꯨꯕꯅꯤ, ꯏꯃꯥ꯫ ꯀꯔꯤ? ꯅꯪꯗꯤ ꯇ꯭ꯌꯨꯁꯟ ꯑꯃꯈꯛꯇꯪꯅꯤ ꯇꯝꯃꯤꯕ? ꯑꯗꯨꯁꯨ ꯀꯦꯃꯤꯁꯇ꯭ꯔꯤꯒꯤ꯫ ꯀꯦꯃꯤꯁꯇ꯭ꯔꯤꯒꯤ ꯑꯣꯖꯥ ꯅꯨꯄꯥꯗꯨꯗꯤ ꯑꯩꯒ ꯆꯥ ꯊꯛꯃꯤꯟꯅꯔꯒ ꯐꯝꯃꯤꯟꯅꯔꯒ ꯂꯥꯛꯏꯅꯤ ꯈꯪꯉꯦꯗꯅ? ꯋꯥꯊꯤ ꯋꯥꯔꯦꯝ ꯉꯥꯡꯉꯗꯅ꯫ ꯅꯪ ꯀꯥꯏ ꯆꯠꯂꯨꯏ? ꯁꯦꯡꯅ ꯈꯨꯝꯃꯣ꯫ ꯑꯗꯨꯅꯅꯤꯗꯅ ꯏꯃꯥ, ꯍꯅꯨꯕꯗꯨꯅ ꯑꯩꯉꯣꯟꯗ ꯎꯅꯕ ꯈꯨꯗꯤꯡꯒꯤ ꯅꯃꯥꯗꯣ ꯅꯨꯡꯉꯥꯏꯔꯤꯕꯣ, ꯅꯨꯡꯉꯥꯏꯔꯤꯕꯣ ꯍꯥꯏꯅ ꯍꯪꯉꯤꯁꯦ꯫ ꯏꯃꯥ, ꯅꯪ ꯃꯑꯣꯡ ꯆꯥꯗꯦꯀꯣ ꯏꯃꯥ ꯅꯪ꯫ ꯃꯃꯥ ꯑꯩꯉꯣꯟꯗ ꯑꯣꯛꯇꯕꯤꯒ ꯊꯥꯗꯔꯦꯅꯦ ꯇꯧꯔꯤꯁꯦ꯫ ꯃꯥꯅ ꯑꯩꯉꯣꯟꯗ ꯑꯣꯛꯇꯕꯤ ꯊꯥꯗꯈ꯭ꯔꯦꯕ꯫ ꯑꯇꯣꯞꯄ ꯅꯨꯄꯥꯒ ꯎꯅꯕ, ꯃꯋꯥ ꯂꯩꯇ꯭ꯔꯕꯤ ꯑꯇꯣꯞꯄ ꯅꯨꯄꯥꯒ ꯍꯦꯛꯇ ꯁꯪꯒ ꯐꯪꯒ ꯇꯧꯕ꯫ ꯅꯪꯅ ꯇꯧꯔꯒ, ꯑꯣ, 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 ꯑꯣ꯫ ꯃꯤꯁꯦ ꯎꯜꯇꯥ ꯌꯦꯡꯉꯗꯤꯅꯦ, ꯎꯜꯇꯥ ꯑꯣꯏꯅ ꯎꯕꯅꯤ ꯈꯪꯉꯦꯗꯅ꯫ ꯍꯨꯔꯥꯟꯕ ꯃꯤꯅꯅꯦ, ꯃꯤꯕꯨꯅ ꯍꯨꯔꯥꯜꯂꯝꯒꯅꯤ ꯍꯥꯏꯅ ꯈꯟꯕꯁꯦ ꯃꯍꯧꯁꯥꯅꯤ ꯏꯕꯦꯝ, ꯃꯍꯧꯁꯥꯅꯤ꯫ ꯍꯨꯔꯥꯟꯕꯤ! ꯏꯃꯥ, ꯑꯩ ꯏꯅꯤꯡꯊꯧꯒ ꯂꯩꯅꯤꯡꯗꯦ꯫ ꯏꯅꯤꯡꯊꯧꯗꯣ ꯌꯥꯝꯅ ꯍꯅꯨꯕ ꯐꯥꯔꯦ꯫ ꯑꯩ ꯇꯥꯃꯣ ꯊꯣꯏꯔꯦꯟꯖꯥꯎ ꯌꯪ ꯍꯦꯟꯁꯝꯗꯨꯒ ꯂꯩꯅꯤꯡꯉꯤ꯫ ꯈꯪꯉꯦꯗꯅ ꯏꯃꯥ, ꯄ꯭ꯂꯤꯖ ꯑꯩꯉꯣꯟꯗ ꯐꯣꯔꯁ ꯇꯧꯒꯅꯨꯀꯣ꯫ ꯅꯪ ꯍꯥꯏꯁꯦ ꯅꯪꯒꯤ ꯆꯔꯥꯝ ꯆꯤꯠꯇꯠꯅꯕ ꯅꯨꯄꯥꯗꯨꯅ ꯊꯥꯗꯣꯛꯄ ꯉꯝꯂꯔꯣꯏ ꯁꯤꯅꯤꯅꯦ? ꯐꯔꯦ, ꯑꯗꯨꯗꯤ ꯉꯁꯤꯗꯒꯤ ꯅꯪ ꯅꯃꯥ ꯀꯥꯎꯔꯣ꯫ ꯅꯃꯥ ꯀꯥꯎꯔꯣ, ꯅꯃꯥ ꯆꯠꯂꯦ ꯀꯦꯃꯤꯁꯇ꯭ꯔꯤ ꯑꯣꯖꯥꯀꯣ꯫ ꯑꯁ, ꯀꯔꯤ ꯍꯥꯏꯕ? ꯊꯕꯛ ꯇꯧꯗ꯭ꯔꯗꯤ ꯌꯥꯗ꯭ꯔꯦ ꯍꯥꯏꯕ? ꯑꯗꯨꯒꯗꯤ ꯄꯤꯔꯣꯏ ꯍꯥꯏꯕ? ꯑꯁ, ꯅꯣꯏ ꯃꯥꯁꯤꯁꯨ ꯑꯉꯛꯄꯅꯤꯍꯦ, ꯁꯩꯇ ꯑꯣꯏꯕ꯫ ꯑꯩꯒꯨꯝꯕ ꯃꯇꯨ ꯃꯅꯥꯛꯇꯒꯤ ꯍꯦꯟꯗꯣꯛꯑꯣꯏꯗꯕ, ꯊꯕꯛ ꯊꯅꯥꯁꯨ ꯑꯝꯇ ꯍꯩꯇꯕ ꯃꯤꯗ ꯄꯤꯅꯤꯡꯗꯗꯅ, ꯂꯩꯕꯥꯛꯀꯤ ꯅꯤꯡꯊꯧ ꯃꯤ ꯃꯌꯥꯝꯒꯤ ꯇꯦꯟꯁꯟ ꯄꯨꯅ ꯂꯩꯕ, ꯕꯤꯆꯥꯔ ꯋꯥꯌꯦꯜ ꯇꯧꯗꯨꯅ ꯑꯗꯨꯝ ꯂꯩꯕ ꯃꯤꯗꯨꯒ ꯄꯤꯅꯤꯡꯉꯤꯗꯨꯕꯨ ꯀꯃꯥꯏꯅ ꯇꯧꯔꯤꯖꯥꯠꯅꯣ? ꯈꯔ ꯂꯩꯔꯒ ꯑꯇꯣꯝꯕꯤ ꯑꯃꯨꯛ ꯂꯣꯜꯂꯒ ꯅꯪ ꯋꯥꯒꯦ ꯍꯥꯏꯔꯣ, ꯍꯥ? ꯑꯩꯗꯤꯅꯦ, ꯅꯪ ꯅꯠꯇꯕ ꯑꯇꯣꯞꯄ ꯑꯃꯠꯇ ꯂꯩꯇꯦ, ꯑꯃꯅꯤ ꯀꯣꯏꯔꯤꯁꯤꯗꯅꯤ꯫ ꯑꯗꯨꯅꯤ ꯇꯥꯃꯣ, ꯑꯩꯈꯣꯏ ꯃꯥꯁꯦ ꯉꯥꯎꯔꯤꯕꯅꯦ꯫ ꯑꯗꯣ ꯀꯩ ꯍꯥꯏꯕ? ꯑꯃ ꯑꯅꯤ ꯀꯣꯏ ꯍꯥꯏꯕ? ꯀꯩꯅꯣ ꯅꯪ ꯉꯥꯡꯉꯤꯗꯨꯕꯣ? ꯅꯠꯇꯦꯅꯦ ꯏꯕꯦꯝꯃ, ꯅꯪꯁꯨ ꯀꯩꯅꯣ ꯍꯦ? ꯑꯃꯈꯛꯇꯅꯤ ꯀꯣꯏꯔꯤꯕ ꯍꯥꯏꯕ, ꯑꯃ ꯑꯅꯤ ꯅꯠꯇꯦ꯫ ꯑꯣ, ꯑꯩꯁꯨ ꯈꯪꯉꯦꯕ ꯇꯥꯃꯣ ꯑꯗꯨꯃꯥꯏꯅ ꯇꯧꯔꯦ ꯍꯥꯏꯅ꯫ I trust you ꯇꯥꯃꯣ꯫ ꯑꯩ ꯅꯥꯀꯣꯡꯁꯦ ꯈꯔ ꯄꯪꯉꯕ ꯀꯩꯅꯣꯝ ꯇꯧꯔꯦ꯫ ꯁꯦꯔꯥꯟꯅꯅ ꯇꯥꯔꯨꯔꯦ, ꯁꯣꯔꯤꯀꯣ꯫ ꯑꯩꯃꯥ, ꯁꯤꯗꯤ ꯂꯩꯍꯥꯎꯅꯤꯅ꯫ ꯑꯣꯍꯣ, ꯑꯩꯅ ꯑꯌꯨꯛ ꯑꯉꯟꯕꯗ ꯋꯥꯀꯤꯡ ꯊꯣꯛꯂꯛꯄ ꯃꯇꯝꯁꯤꯒ ꯗꯥꯎ ꯌꯥꯔꯔꯣꯏꯗꯅ꯫ ꯑꯩꯒꯤ ꯅꯨꯄꯤꯅꯦꯅ ꯈꯟꯖꯔꯝꯕꯁꯦ ꯃꯥꯅ ꯅꯨꯄꯥꯁꯦ ꯀꯅꯥꯅꯣ ꯁꯤꯅ? ꯃꯃꯥ ꯃꯆꯥꯁꯤꯁꯨ ꯑꯉꯛꯄꯅꯤꯗ, ꯁꯩꯇ ꯑꯣꯏꯕ꯫ ꯉꯥ ꯌꯣꯜꯂꯦ ꯍꯥꯏꯕꯩ ꯃꯇꯤꯛ ꯑꯃꯗ ꯑꯃꯨꯛ ꯑꯃꯨꯛ, ꯑꯃꯗ ꯑꯃꯨꯛ ꯑꯃꯨꯛ꯫ ꯃꯃꯥꯗꯨꯅ ꯑꯃ ꯁꯥꯟꯅꯩ ꯎꯅꯩꯔꯗꯅ ꯀꯦꯃꯤꯁꯇ꯭ꯔꯤ ꯑꯣꯖꯥꯒ, ꯃꯆꯥꯅꯨꯄꯤꯁꯤꯅ ꯑꯃꯨꯛ ꯀꯅꯥꯅꯣ ꯀꯅꯥꯅꯣ ꯁꯤꯕꯨ ꯆꯔꯥꯝ ꯆꯠꯅꯅꯕ ꯃꯥꯟꯕꯁꯤꯕꯨ? ꯃꯁꯛꯁꯤꯒ ꯀꯔꯤꯅꯣ? ꯑꯦ, ꯑꯩꯒꯤ ꯁꯦꯂꯨ! ꯀꯔꯤ ꯇꯥꯛꯄꯤꯒꯗꯕ, ꯏꯅꯤꯡꯊꯧ? ꯑꯩ ꯄ꯭ꯂꯦꯅꯤꯡ ꯑꯃ ꯂꯩꯔꯦ, ꯃꯨꯟꯅ ꯇꯥꯎ꯫ ꯅꯨꯄꯥꯁꯤ, ꯁꯣꯝꯗ ꯂꯦꯞꯄꯤꯕ, ꯂꯩꯍꯥꯎꯒ ꯂꯦꯞꯄꯤꯕ ꯅꯨꯄꯥꯁꯦ ꯑꯩ ꯆꯩꯔꯥꯛ ꯄꯤꯕ ꯄꯥꯝꯃꯤ꯫ ꯅꯨꯄꯥꯁꯦ ꯑꯩ ꯀꯣꯅꯨꯡꯗ ꯀꯧꯈꯠꯂꯛꯀꯗꯕꯅꯤ꯫ ꯑꯗꯨ ꯀꯧꯈꯠꯂꯛꯑꯒ ꯑꯩ ꯐꯖꯅ ꯆꯩꯔꯥꯛ ꯄꯤꯔꯒꯅꯤ, ꯑꯗꯨꯒ ꯃꯉꯣꯟꯗ ꯂꯣꯏ ꯊꯥꯈ꯭ꯔꯒꯅꯤ꯫ ꯑꯗꯨꯒ ꯑꯩꯅ ꯂꯩꯍꯥꯎꯁꯦ ꯂꯧꯒꯗꯣꯏꯅꯤ꯫ ꯑꯗꯨ ꯅꯪꯅ ꯑꯃꯈꯛ ꯂꯥꯎꯊꯣꯛꯄ ꯇꯥꯏ꯫ ꯈꯪꯉꯕ? ꯄ꯭ꯂꯦꯅꯤꯡꯁꯦ ꯑꯁꯨꯃꯥꯏꯅꯅꯤ꯫ ꯅꯪꯅ ꯂꯥꯎꯊꯣꯛꯄ ꯇꯥꯏ, ꯈꯨꯡꯒꯪꯁꯤꯗ ꯇꯥꯔꯤꯕ ꯃꯤ ꯄꯨꯝꯅꯃꯛ, ꯁꯣꯔꯤ, ꯈꯨꯡꯒꯪꯁꯤꯗ ꯇꯥꯔꯤꯕ ꯄꯥꯈꯪ ꯄꯨꯝꯅꯃꯛ ꯀꯣꯅꯨꯡꯗ ꯀꯥꯈꯠꯂꯛꯑꯣꯅ ꯏꯅꯤꯡꯊꯧꯅ ꯌꯥꯊꯪ ꯄꯤꯔꯛꯏ꯫ ꯁꯤꯃꯗꯤ ꯂꯥꯎꯔꯝꯃꯣ, ꯁ꯭ꯋꯥꯏꯁꯤꯗ ꯑꯩ ꯆꯠꯂꯒꯦ꯫ ꯏꯅꯤꯡꯊꯧꯒꯤ ꯌꯥꯊꯪꯗꯤ ꯈꯨꯌꯥꯈꯥꯗ ꯂꯧꯁꯤꯟꯖꯔꯤ, ꯑꯩ ꯇꯧꯖꯔꯒꯦ, ꯏꯅꯤꯡꯊꯧ꯫ ꯇꯥꯎ, ꯇꯥꯎ, ꯇꯥꯎ꯫ ꯎꯏ, ꯇꯥꯎꯅꯦ꯫ ꯏꯅꯤꯡꯊꯧꯒꯤ ꯌꯥꯊꯪꯅꯤ ꯇꯥꯎ꯫ ꯇꯥꯗꯕꯁꯨ ꯇꯥꯎ, ꯇꯥꯍꯧꯗꯕꯁꯨ ꯇꯥꯎ, ꯇꯥꯒꯗꯕ ꯂꯩꯔꯁꯨ ꯇꯥꯎ, ꯂꯣꯏꯅ ꯇꯥꯎ꯫ ꯏꯅꯤꯡꯊꯧꯅ ꯍꯥꯏꯔꯛꯄ ꯋꯥꯗꯤ, ꯈꯨꯡꯒꯪꯁꯤꯗ ꯈꯨꯟꯗꯥꯔꯤꯕ ꯄꯥꯈꯪ ꯃꯆꯥꯁꯤꯡ ꯂꯣꯏꯅ ꯀꯣꯅꯨꯡꯗ ꯀꯥꯈꯠꯂꯛꯑꯒ ꯏꯅꯤꯡꯊꯧꯒꯤ ꯃꯃꯥꯡꯗ ꯂꯦꯞꯄꯔꯥꯎ꯫ ꯏꯅꯤꯡꯊꯧꯅ ꯑꯆꯧꯕ ꯒꯤꯐ ꯑꯃ ꯄꯤꯒꯅꯤ ꯍꯥꯏꯔꯤꯕꯅꯤ꯫ ꯇꯥꯎ꯫ ꯇꯥꯃꯣ, ꯏꯅꯤꯡꯊꯧꯅ ꯒꯤꯐ ꯄꯤꯅꯤ ꯍꯥꯏꯁꯦ ꯒꯤꯐ ꯅꯠꯇꯦ ꯇꯥꯃꯣ꯫ ꯑꯩ ꯈꯪꯉꯤ꯫ ꯃꯥꯒꯤ ꯃꯇꯤꯛ ꯑꯩ ꯆꯞ ꯆꯥꯅ ꯈꯪꯉꯤ꯫ ꯃꯍꯥꯛ ꯑꯩꯕꯨ ꯐꯥꯕ ꯉꯝꯗ꯭ꯔꯦ ꯍꯥꯏꯗꯨꯅ ꯇꯥꯃꯣꯗ ꯆꯩꯔꯥꯛ ꯄꯤꯒꯦ ꯇꯧꯔꯛꯄꯅꯤ ꯇꯥꯃꯣ꯫ ꯇꯥꯃꯣ, ꯑꯗꯨꯅꯅꯦ ꯇꯥꯃꯣ, ꯏꯕꯥꯅꯤ ꯆꯦꯜꯂꯁꯤ, ꯍꯧꯖꯤꯛ ꯆꯦꯜꯂꯁꯤ ꯇꯥꯃꯣ꯫ ꯑꯩꯗꯤ ꯃꯇꯤꯛꯁꯨ ꯆꯥꯗ꯭ꯔꯤ꯫ ꯅꯣꯏ ꯅꯃꯥꯅ ꯑꯩꯉꯣꯟꯗ ꯉꯥꯡꯕꯤꯒꯅꯤ꯫ ꯅꯠꯇꯦ, ꯅꯠꯇꯦ ꯇꯥꯃꯣ, ꯏꯃꯥꯅ ꯍꯥꯏꯈꯤꯕ ꯋꯥꯍꯩ ꯑꯃ ꯂꯩ꯫ ꯑꯗꯣ ꯉꯁꯤꯗꯤ ꯑꯩꯅ ꯆꯞ ꯆꯥꯕ ꯑꯗꯨꯃꯛ ꯇꯧꯔꯒꯦ ꯍꯥꯏꯅ ꯂꯥꯛꯂꯕꯅꯦ꯫ ꯑꯗꯨꯕꯨ ꯇꯧꯔꯕ ꯏꯃꯥꯅ ꯑꯩꯉꯣꯟꯗꯁꯨ ꯀꯔꯤꯃꯠꯇ ꯉꯥꯡꯕ ꯉꯝꯂꯣꯏ ꯇꯥꯃꯣ꯫ ꯑꯗꯨꯅꯅꯤ ꯇꯥꯃꯣ, ꯌꯥꯡ ꯆꯠꯍꯧꯔꯁꯤ ꯂꯥꯎ, ꯌꯥꯡ ꯆꯠꯍꯧꯔꯁꯤ꯫ ꯑꯩꯕꯨ ꯆꯠꯂꯁꯤꯔꯅꯦ ꯇꯧꯔꯤꯁꯤꯕꯣ? ꯍꯦꯔꯥ ꯇꯥꯃꯣ, ꯆꯠꯇ꯭ꯔꯗꯤ ꯀꯩꯗꯧꯍꯧꯒꯦ ꯍꯥꯏꯅꯣ? ꯂꯣꯏ ꯆꯠꯅ ꯂꯩꯍꯧꯔꯒꯦꯔꯣ? ꯁꯤꯅꯤꯡꯉꯕꯣ ꯅꯤꯡꯊꯧ ꯃꯈꯨꯠꯇ? ꯆꯠꯁꯤ ꯂꯥꯎ ꯌꯥꯡꯅ꯫ ꯀꯔꯤ? ꯀꯔꯤ ꯍꯥꯏꯅꯣ ꯅꯪꯒꯤꯗꯣ? ꯍꯥ? ꯀꯔꯤ ꯍꯥꯏꯅꯣ ꯅꯪꯒꯤꯗꯣ? ꯑꯣ ꯃꯥꯏ ꯒꯣꯗ! ꯅꯪ ꯂꯩꯍꯥꯎ ꯎꯅ ꯅꯪ ꯂꯩꯍꯥꯎꯗꯣ ꯆꯦꯟꯒꯦꯅ ꯀꯪꯒꯜꯅ ꯅꯪ ꯀꯔꯤꯃꯥꯏꯅ ꯅꯪ ꯊꯥꯗꯣꯛꯑꯒ ꯂꯥꯛꯏꯅꯣ ꯅꯪ? ꯐꯥꯎ ꯌꯥꯗ꯭ꯔꯣ ꯅꯪ? ꯏꯅꯤꯡꯊꯧ ꯃꯕꯥꯅꯤꯅꯅꯦ ꯃꯈꯨꯠ ꯁꯝꯅꯔꯒ ꯆꯦꯟꯈꯤꯕ ꯃꯇꯝꯗꯣ ꯑꯩꯗꯤ ꯌꯥꯝꯅ ꯏꯃꯣꯁꯅꯦꯜ ꯑꯣꯏꯔꯨꯔꯦ꯫ ꯀꯔꯤꯒꯤꯅꯣ ꯍꯥꯏꯕꯗꯤ ꯑꯩꯗꯤ ꯃꯤꯗꯜ ꯀ꯭ꯂꯥꯁ ꯐꯦꯃꯤꯂꯤꯒꯤꯅꯤꯅ ꯑꯩꯒꯤꯗꯤ ꯅꯨꯄꯤ ꯂꯩꯖꯗꯦꯗꯅ, ꯑꯗꯨꯒꯤ ꯋꯥꯔꯤꯅꯤꯗ꯫ ꯅꯨꯄꯤ ꯂꯩꯖꯔꯝꯃꯗꯤ ꯑꯩꯁꯨ ꯑꯗꯨꯃꯥꯏꯅ ꯆꯦꯟꯒꯗꯕ꯫ ꯑꯗꯣ ꯑꯩꯅꯅꯦ ꯏꯅꯤꯡꯊꯧꯗ ꯄꯥꯎꯁꯤꯇꯪ ꯇꯝꯃꯨꯒꯦꯅ ꯑꯩꯅ ꯂꯥꯛꯑꯒ ꯇꯝꯃꯔꯕꯅꯤ꯫ ꯏꯅꯤꯡꯊꯧ ꯌꯥꯝ ꯂꯥꯜꯂꯕ꯭ꯔꯥꯅꯦ? ꯂꯥꯜꯂꯤ꯫ ꯌꯥꯝ ꯂꯥꯜꯂꯤ꯫ ꯑꯣ ꯃꯥꯏ ꯒꯣꯗ! ꯃꯃꯥꯗꯣ ꯀꯧꯔꯣ, ꯃꯃꯥꯗꯣ ꯊꯨꯅ ꯀꯧꯔꯣ, ꯃꯃꯥꯗꯣ ꯊꯨꯅ ꯀꯧꯔꯣ꯫ ꯀꯔꯤ ꯇꯥꯛꯄꯤꯒꯗꯕ, ꯏꯅꯤꯡꯊꯧ? ꯍꯦ ꯉꯥꯌꯣꯟꯕꯤ, ꯍꯦ ꯉꯥꯌꯣꯟꯕꯤ, ꯅꯆꯥꯅꯨꯄꯤꯗꯣ ꯋꯥꯔꯛꯄ ꯉꯝꯗ꯭ꯔꯥ, ꯍꯥ? ꯅꯆꯥꯅꯨꯄꯤꯗꯣ ꯋꯥꯔꯛꯄ ꯉꯝꯗ꯭ꯔꯥ? ꯅꯪ ꯈꯪꯉꯤ ꯅꯠꯇ꯭ꯔꯣ ꯏꯅꯤꯡꯊꯧꯅ ꯄꯥꯝꯃꯤ ꯍꯥꯏꯅ? ꯏꯅꯤꯡꯊꯧꯒꯤ ꯑꯣꯏꯔꯗꯤ ꯁꯅꯥ ꯂꯨꯄꯥꯅ ꯂꯨꯞꯀꯗꯕꯅꯤ, ꯁꯪꯒꯣꯝꯗ ꯂꯨꯖꯕꯤꯒꯗꯕꯅꯤ꯫ ꯅꯪꯅ ꯑꯗꯨꯛ ꯌꯥꯝꯅ ꯋꯥꯈꯜ ꯊꯤꯔꯤꯕ ꯀꯔꯤꯒꯤꯅꯣ? ꯅꯆꯥꯅꯨꯄꯤꯗꯨꯕꯨ ꯑꯇꯣꯞꯄ ꯅꯨꯄꯥꯒ ꯀꯔꯤꯒꯤꯅꯣ ꯆꯦꯜꯍꯟꯈ꯭ꯔꯤꯗꯣ ꯅꯪꯅ? ꯅꯪꯅ ꯄꯨꯝꯅꯃꯛ ꯁꯦꯝꯃꯛꯄ ꯃꯥꯜꯂꯤ꯫ ꯅꯪꯒꯤ ꯈꯨꯖꯤꯟ ꯊꯧꯔꯥꯡ ꯃꯥꯜꯂꯤ꯫ ꯅꯠꯇꯦ, ꯅꯠꯇꯦ, ꯏꯅꯤꯡꯊꯧ, ꯅꯠꯇꯦ꯫ ꯅꯠꯇꯦ, ꯏꯅꯤꯡꯊꯧ, ꯅꯠꯇꯦ꯫ ꯀꯔꯤꯅꯣ ꯅꯠꯇ꯭ꯔꯤꯕꯗꯣ? ꯀꯔꯤꯅꯣ ꯅꯠꯇ꯭ꯔꯤꯕꯗꯣ? ꯅꯪꯅ ꯊꯥꯈ꯭ꯔꯤꯕꯤ ꯅꯆꯥꯅꯨꯄꯤꯗꯣ ꯑꯌꯨꯛ ꯑꯉꯟꯕꯗꯨꯒ ꯅꯪ ꯃꯀꯣꯛ ꯌꯥꯎꯗ꯭ꯔꯣ? ꯑꯩꯒꯤ ꯏꯆꯥꯅꯨꯄꯤꯗꯣ ꯑꯩ ꯃꯁꯛ ꯃꯨꯟꯅ ꯈꯪꯉꯤ, ꯃꯗꯨ ꯌꯥꯝꯅ ꯃꯔꯤꯟ ꯐꯠꯇꯕ ꯑꯉꯥꯡꯅꯤ, ꯋꯥꯔꯛꯄ ꯏꯟꯗ꯭ꯔꯕꯤ꯫ ꯑꯗꯣ ꯑꯩꯅ ꯃꯉꯣꯟꯗ ꯍꯥꯏꯈꯤꯕ ꯋꯥ ꯑꯃ ꯂꯩꯌꯦ, ꯑꯗꯨ ꯋꯥꯗꯨꯅꯤ ꯃꯥꯅ ꯉꯥꯛꯇꯅ ꯇꯧꯈ꯭ꯔꯤꯕꯗꯣ꯫ ꯑꯩ ꯈꯪꯉꯤ, ꯃꯥꯒꯤ ꯋꯥꯈꯜ ꯍꯣꯡꯂꯔꯣꯏ, ꯃꯥꯗꯤ ꯍꯜꯂꯛꯂꯔꯣꯏ ꯍꯥꯏꯕ꯫ ꯃꯇꯝꯁꯦ ꯀꯨꯏꯗ꯭ꯔꯤ ꯏꯕꯦꯝꯃ, ꯃꯇꯝꯁꯦ ꯀꯨꯏꯗ꯭ꯔꯤ꯫ ꯑꯩꯅ ꯂꯧꯕ ꯌꯥꯏ, ꯑꯩꯅ ꯂꯧꯕ ꯌꯥꯏ꯫ ꯀꯔꯤ ꯋꯥꯅꯣ ꯅꯪꯅ ꯍꯥꯏꯔꯨꯕꯗꯣ? ꯀꯔꯤ ꯋꯥꯅꯣ? ꯑꯩ ꯍꯥꯏꯔꯔꯣꯏꯒꯦ ꯏꯅꯤꯡꯊꯧ, ꯃꯥꯗꯤ ꯍꯜꯂꯛꯂꯔꯣꯏ, ꯑꯩ ꯍꯥꯏꯔꯔꯣꯏꯒꯦ ꯏꯅꯤꯡꯊꯧ꯫ ꯊꯨꯅ ꯍꯥꯏꯔꯣ, ꯅꯠꯇ꯭ꯔꯕ ꯅꯪ ꯅꯁꯝ ꯀꯛꯀꯅꯤ꯫ ꯏꯅꯤꯡꯊꯧ, ꯑꯩꯅ ꯍꯥꯏꯔꯨꯕꯗꯤ ꯆꯠꯈ꯭ꯔꯕꯗꯤ ꯍꯜꯂꯛꯀꯅꯨ꯫ ꯍꯥ? Do like, share, subscribe.